ꯅꯪꯁꯤꯃ ꯑꯗꯣ ꯀꯅꯥꯗ ꯄꯤꯗꯣꯏꯅꯣꯕ? ꯀꯩꯕꯨꯅꯣ? ꯅꯪꯒꯤ ꯗꯤꯜꯗꯣ. ꯑꯗꯨꯕꯨꯔꯣ ꯑꯩꯅ ꯉꯔꯥꯡ ꯈꯨꯕꯥꯛ ꯃꯩ ꯌꯦꯡꯕꯗꯅꯦ ꯑꯩꯒꯤ ꯑꯣꯏꯒꯗꯕ ꯅꯨꯄꯥꯗꯣ ꯕ꯭ꯂꯦꯛ ꯄꯦꯟ ꯋꯥꯏꯠ ꯁꯥꯏꯠ ꯑꯃ ꯂꯤꯠꯇꯨꯅꯅꯦ ꯈꯨꯠꯇ ꯔꯦꯗ ꯔꯣꯁ ꯑꯃ ꯄꯥꯏꯗꯨꯅ ꯂꯥꯛꯀꯅꯤ ꯍꯥꯏ. ꯈꯪꯗꯦ ꯀꯅꯥꯕꯨ ꯑꯣꯏꯔꯤꯒꯕ? ꯑꯩꯒꯤ ꯗ꯭ꯔꯦꯁ ꯀꯝꯕꯤꯅꯦꯁꯟꯁꯦ ꯌꯥꯕ꯭ꯔꯥ? ꯉꯔꯥꯡ ꯃꯪꯗ ꯕ꯭ꯂꯦꯛ ꯄꯦꯟ ꯋꯥꯏꯠ ꯁꯥꯔꯠ ꯂꯤꯠꯂꯒ ꯑꯗꯨꯂꯥ ꯑꯃ ꯄꯥꯏꯔꯗꯤ ꯑꯩꯒꯤ ꯄꯨꯟꯁꯤꯒꯤ ꯑꯣꯏꯒꯗꯕ ꯅꯨꯄꯤꯗꯣ ꯐꯪꯅꯤ ꯍꯥꯏꯔꯝꯃꯤ. ꯍꯩꯃ ꯑꯩꯁꯨ ꯉꯔꯥꯡ ꯈꯨꯕꯥꯛ ꯃꯩ ꯌꯦꯡꯕꯗ ꯑꯩꯒꯤ ꯄꯨꯟꯁꯤꯒꯤ ꯑꯣꯏꯒꯗꯕ ꯅꯨꯄꯥꯗꯣ ꯋꯥꯏꯠ ꯄꯦꯟ ꯕ꯭ꯂꯦꯛ ꯁꯥꯔꯠ ꯂꯤꯠꯇꯨꯅ ꯈꯨꯠꯇ ꯌꯦꯜꯂꯣ ꯔꯣꯁ ꯄꯥꯏꯔꯒ ꯂꯥꯛꯀꯅꯤ ꯍꯥꯏꯌꯦ. ꯅꯪꯒꯤꯗꯣ ꯑꯣꯟꯅꯔꯝꯒꯅꯤꯗ. ꯋꯥꯏꯠ ꯄꯦꯟ ꯕ꯭ꯂꯦꯛ ꯁꯥꯔꯠꯄꯨ ꯗ꯭ꯔꯦꯁ ꯀꯝꯕꯤꯅꯦꯁꯟꯅꯦꯅ. ꯌꯦꯜꯂꯣ ꯔꯣꯁꯀꯤ ꯃꯤꯅꯤꯡꯗꯤ ꯐ꯭ꯔꯦꯟꯁꯤꯅꯦ ꯏꯕꯦꯝꯃ, ꯂꯞ ꯅꯠꯇꯦ. ꯑꯣꯟꯅꯔꯝꯒꯅꯤꯗ. ꯅꯪꯅ ꯍꯥꯏꯁꯤꯅꯗꯤ ꯃꯤꯅ ꯊꯥꯖꯅꯩꯕ ꯈꯨꯕꯥꯛ ꯃꯩ ꯌꯦꯡꯕꯗꯨꯕꯨ ꯆꯤꯟꯊꯤ ꯁꯤꯅꯤꯅꯦ. ꯑꯗꯨ ꯍꯥꯏꯕ ꯅꯠꯇꯦ. ꯑꯗꯨꯗꯤ ꯑꯩ ꯑꯣꯏꯗꯕ ꯉꯥꯡꯉꯤ ꯁꯤꯅꯤꯅꯦ. ꯑꯁꯤꯅꯦ ꯑꯩꯅ ꯍꯥꯏꯕ ꯗ꯭ꯔꯦꯁ ꯀꯝꯕꯥꯏꯅꯦꯁꯟꯗꯣ. ꯌꯦꯜꯂꯣ ꯔꯣꯁ. Lucy, na sa ibong bambo? Bame, tawag ko to, Tim. Kutukugang.